ꯇꯥꯕꯤꯔꯤꯕ ꯃꯌꯥꯝꯕꯨ ꯖꯦꯁꯤ ꯅꯤꯡꯊꯧꯖꯥꯅ ꯇꯔꯥꯝꯅ ꯑꯣꯛꯆꯔꯤ꯫ ꯑꯁꯦꯡꯕ ꯅꯨꯡꯁꯤꯕꯅ ꯑꯊꯣꯏꯕꯅꯤ ꯍꯥꯏꯕ ꯋꯥꯔꯤꯗ ꯌꯨꯝꯐꯝ ꯑꯣꯏꯕ ꯑꯩꯒꯤ ꯃꯤꯔꯟꯗꯥ ꯍꯥꯏꯕ ꯋꯥꯔꯤ ꯃꯆꯥ ꯑꯃ ꯄꯨꯗꯨꯅ ꯂꯥꯛꯆꯔꯤ꯫ ꯃꯌꯥꯝ ꯄꯨꯟꯅ ꯑꯃꯨꯛ ꯇꯥꯃꯤꯟꯅꯔꯁꯤ꯫ ꯃꯅꯤ ꯑꯃꯗꯤ ꯔꯥꯀꯦꯁ ꯌꯥꯝꯅ ꯂꯨꯅ ꯇꯤꯟꯅꯖꯕ ꯃꯃꯥꯟꯅꯕꯅꯤ꯫ ꯃꯅꯤ ꯕ꯭ꯔꯦꯟ ꯌꯥꯝꯅ ꯁꯥꯔꯞ ꯑꯣꯏꯕ ꯃꯤꯇꯥꯅꯤ꯫ ꯃꯍꯩꯔꯣꯏ ꯑꯣꯏꯔꯤꯉꯩꯒꯤ ꯄꯨꯟꯁꯤꯗ ꯊꯣꯏꯅ ꯁꯦꯔꯤꯌꯁ ꯏꯑꯣꯏ ꯑꯣꯏꯗꯅ ꯏꯉꯥꯎ ꯉꯥꯎꯅ ꯍꯧꯔꯛꯈꯤ꯫ ꯑꯦꯛꯖꯥꯝ ꯈꯨꯗꯤꯡꯗꯗꯤ ꯃꯅꯤ ꯍꯦꯛꯇ ꯃꯥꯔꯛ ꯋꯥꯡꯅ ꯄꯥꯁ ꯇꯧꯔꯛꯄꯁꯤꯗꯅꯤ ꯔꯥꯀꯦꯁꯅ ꯑꯉꯛꯄ ꯑꯣꯏꯔꯤꯕ꯫ ꯔꯥꯀꯦꯁꯇꯤ ꯃꯥꯔꯛ ꯌꯥꯝꯅ ꯅꯦꯝꯅ ꯂꯥꯟꯉꯝꯗ ꯂꯥꯟꯉꯝꯗ ꯂꯥꯟꯊꯣꯔꯛꯄ ꯑꯦꯛꯖꯥꯝ ꯉꯥꯛꯇ ꯑꯣꯏꯔꯝꯃꯤ꯫ ꯀꯣꯂꯦꯖ ꯀꯥꯔꯤꯉꯩꯒꯤ ꯄꯨꯟꯁꯤꯗꯨꯅꯤ ꯃꯈꯣꯏꯒꯤ ꯄꯨꯟꯁꯤꯗ ꯑꯁꯨꯛꯀꯤ ꯃꯇꯤꯛ ꯅꯨꯡꯉꯥꯏꯈꯤꯕ꯫ ꯑꯍꯜ ꯂꯃꯟꯁꯤꯡꯁꯨ ꯁꯔꯀꯥꯔꯒꯤ ꯊꯕꯛ ꯇꯧꯕ ꯉꯥꯛꯇ ꯑꯣꯏꯕꯅ ꯃꯈꯣꯏ ꯑꯅꯤꯃꯛ ꯄꯨꯟꯁꯤꯗ ꯑꯋꯥꯕ ꯏꯈꯪ ꯈꯪꯗꯅ ꯍꯧꯃꯤꯟꯅꯔꯛꯈꯤ꯫ ꯃꯈꯣꯏ ꯑꯅꯤꯒꯤ ꯅꯥꯇꯩ ꯆꯥꯗꯕ ꯍꯥꯏꯔꯒꯗꯤ ꯃꯈꯣꯏ ꯑꯅꯤꯅ ꯀꯣꯏꯕ ꯅꯨꯄꯤꯁꯤꯡꯁꯤ ꯊꯥ ꯐꯥꯅ ꯆꯠꯇꯕꯁꯤꯅꯤ꯫ ꯁꯦꯔꯤꯌꯁ ꯁꯨꯡꯑꯣꯏ ꯑꯣꯏꯗꯕ, ꯑꯃꯗ ꯑꯃꯨꯛ ꯂꯪꯅ, ꯑꯃꯗ ꯑꯃꯨꯛ ꯍꯥꯏ ꯇꯧꯁꯤꯟꯕꯗꯨꯅ ꯅꯨꯄꯤ ꯃꯁꯦꯟ ꯁꯥꯎꯅꯔꯛꯄ ꯀꯌꯥꯁꯨ ꯌꯥꯎꯈ꯭ꯔꯦ꯫ ꯅꯣꯡꯃꯁꯨ ꯔꯥꯀꯦꯁꯅ, "ꯚꯥꯏ ꯃꯅꯤ, ꯑꯥꯗ ꯂꯥꯛꯏꯁꯤ ꯐꯤꯖꯤꯛꯁ ꯗꯤꯄꯥꯔꯠꯃꯦꯟꯠꯀꯤꯅꯤ꯫ ꯅꯪꯅ ꯍꯥꯟꯅ ꯍꯥꯏꯒꯦꯔꯥ, ꯑꯩꯅ ꯍꯥꯟꯅ ꯍꯥꯏꯌꯨꯔꯥ? ꯀꯅꯥꯗ ꯌꯥꯔꯛꯄꯅꯣ ꯌꯦꯡꯅꯁꯤ꯫" "ꯍꯦꯔꯥ, ꯚꯥꯏ ꯔꯥꯀꯦꯁ, ꯁꯤꯕꯨ ꯋꯥꯅꯦꯅ ꯍꯥꯏꯗ꯭ꯔꯁꯨ ꯑꯗꯨꯝ ꯌꯥ ꯂꯩꯔꯁꯤꯕꯨ꯫ ꯃꯥꯅ ꯌꯥꯅꯤꯡꯕꯩꯅꯤꯅꯦ ꯑꯩꯅ ꯂꯩꯕ ꯃꯥꯏꯀꯩꯁꯤꯗ ꯂꯦꯞꯇꯅ ꯁꯨꯝ ꯂꯥꯛꯏꯁꯦ꯫" "ꯚꯥꯏ ꯃꯅꯤ, ꯅꯪꯒꯤ ꯒꯁꯇꯨ ꯐꯥꯎꯗꯤ ꯌꯥꯏꯍꯦ꯫ ꯅꯪꯒꯤ ꯒꯁꯇꯨꯗꯅꯤ ꯑꯩꯅ ꯅꯪꯕꯨ ꯊꯥꯒꯠꯂꯤꯁꯤ꯫ ꯑꯗꯨꯗꯤ ꯏꯕꯥꯅꯤꯃꯛ ꯆꯞ ꯃꯥꯟꯅꯅ ꯍꯥꯏꯔꯁꯤ, ꯀꯅꯥꯗ ꯌꯥꯕꯅꯣ ꯌꯦꯡꯂꯁꯤꯀꯣ꯫" "ꯐꯩ, ꯐꯩ, ꯌꯦꯡꯅꯔꯁꯤ꯫" ꯃꯅꯤ ꯑꯃꯗꯤ ꯔꯥꯀꯦꯁ ꯃꯈꯨꯠꯇ ꯔꯣꯁ ꯑꯉꯥꯡꯕ ꯑꯃꯃꯝ ꯄꯥꯏꯗꯨꯅ ꯃꯣꯅꯤꯀꯥꯒꯤ ꯃꯃꯥꯡꯗ ꯐꯟ ꯆꯣꯡꯁꯤꯟꯗꯨꯅ ꯂꯦꯞꯂꯒ, "ꯃꯣꯅꯤꯀꯥ, I love you" ꯍꯥꯏꯔꯛꯈꯤ꯫ ꯃꯣꯅꯤꯀꯥ ꯈꯪꯕꯣꯏ ꯀꯤꯕꯣꯏ ꯇꯧꯗꯨꯅ ꯊꯨꯅ ꯃꯥꯒꯤ ꯗꯤꯄꯥꯔꯠꯃꯦꯟꯠ ꯇꯝꯅ ꯆꯦꯟꯈ꯭ꯔꯦ꯫ ꯃꯅꯤ ꯅꯣꯛꯂꯒ, "ꯚꯥꯏ ꯔꯥꯀꯦꯁ, ꯃꯁꯤꯒꯤ ꯅꯨꯄꯤꯁꯤꯗꯤ ꯂꯧꯔꯨꯕ ꯌꯥꯕ ꯅꯠꯇꯦ, ꯃꯤꯍꯨꯟ ꯑꯃ ꯏꯁꯨ ꯁꯨꯗꯦ꯫" "ꯍꯣꯏꯅꯦ ꯚꯥꯏ, ꯃꯥꯅ ꯈꯪꯂꯒ ꯄꯥꯈꯠꯅ ꯆꯦꯟꯈꯤꯕꯁꯤꯗꯤ ꯑꯣꯟꯊꯣꯛꯅꯕꯨ ꯄꯛꯆꯈ꯭ꯔꯦ꯫" ꯑꯦꯝ.ꯑꯦ. ꯂꯣꯏꯁꯤꯟꯈ꯭ꯔꯕ ꯃꯇꯨꯡꯗꯅꯤ ꯃꯅꯤ ꯃꯃꯥ ꯃꯄꯥꯅ ꯅꯨꯄꯤ ꯊꯤꯅꯕ ꯇꯛꯁꯤꯜꯂꯛꯈꯤꯕꯗꯨ꯫ ꯃꯅꯤ ꯌꯨꯝ ꯄꯥꯟꯕ ꯀꯥꯛ ꯍꯥꯏꯕꯗꯨ ꯍꯛꯆꯤꯟꯅ ꯅꯣꯡꯃ ꯐꯥꯎꯕ ꯈꯟꯊꯔꯨꯗꯕꯅꯤ꯫ ꯃꯥꯒꯤ ꯃꯊꯧ ꯍꯥꯏꯕꯕꯨ ꯔꯥꯀꯦꯁꯀ ꯅꯣꯡꯉꯥꯟꯕꯗꯒꯤ ꯃꯥꯒꯤ ꯕꯥꯏꯛꯇꯨꯗ ꯀꯣꯏꯆꯠ ꯆꯠꯄ, ꯑꯎ ꯑꯎꯕ ꯂꯩꯁꯥꯕꯤ ꯃꯆꯥꯁꯤꯡ ꯂꯪꯅꯔꯨꯕ, ꯈꯔ ꯁꯥꯊꯤꯕ ꯊꯦꯡꯅꯔꯒꯅ ꯌꯥꯝꯅ ꯅꯨꯡꯁꯤ, ꯀꯣꯏꯖꯔꯒꯦ ꯍꯦꯛꯇ ꯍꯥꯏꯖꯤꯟꯕ꯫ ꯌꯥꯔꯛꯂꯁꯨ ꯃꯥꯒꯤ ꯁꯦꯔꯤꯌꯁ ꯑꯣꯏꯗꯕ, ꯅꯨꯡꯁꯤꯕ ꯍꯥꯏꯕꯗꯨ ꯊꯧꯁꯥꯗꯕ ꯃꯇꯧꯗꯨꯗ ꯍꯦꯛꯇ ꯀꯥꯏꯅꯈꯤ꯫ ꯔꯥꯀꯦꯁꯁꯨ ꯆꯞ ꯃꯥꯟꯅꯩ, ꯄꯪꯅꯨꯡꯗ ꯅꯨꯡꯉꯥꯏꯊꯣꯛꯄ ꯃꯇꯧꯅꯤ꯫ ꯅꯣꯡꯃ ꯃꯅꯤꯗ ꯃꯃꯥꯅ ꯍꯪꯂꯛꯈꯤ, "ꯏꯕꯨꯡꯉꯣ, ꯅꯪꯕꯨ ꯅꯌꯨꯝ ꯅꯀꯩ ꯄꯥꯟꯅꯕ ꯇꯧꯔꯁꯤ꯫ ꯅꯪꯒꯤ ꯈꯪꯅꯖꯕ ꯀꯥꯛ ꯂꯩꯔꯗꯤ ꯏꯃꯥꯗ ꯍꯥꯏꯔꯣ, ꯅꯄꯥꯕꯨꯡꯗ ꯇꯝꯂꯒꯦ꯫" "ꯀꯗꯥꯏꯗꯒꯤꯅꯣꯗ ꯏꯃꯥ, ꯅꯨꯡꯁꯤꯕ ꯅꯨꯄꯤꯒ ꯑꯃꯠꯇ ꯂꯩꯇꯦꯗ꯫" "ꯀꯔꯤꯅꯣꯅꯦ ꯏꯕꯨꯡꯉꯣ? ꯑꯗꯨ ꯑꯣꯏꯔꯗꯤ ꯅꯄꯥꯕꯨꯡꯒꯤ ꯃꯃꯥꯟꯅꯕ ꯋꯥꯡꯈꯩꯒꯤ ꯁ꯭ꯄꯦꯁꯦꯜ ꯀꯟꯇ꯭ꯔꯦꯛꯇꯔ ꯑꯣꯏꯕ ꯇꯣꯃꯥꯜꯗꯣ, ꯃꯥꯒꯤ ꯃꯆꯥꯅꯨꯄꯤꯗꯨ ꯅꯄꯥꯕꯨꯡꯅ ꯃꯃꯧ ꯑꯣꯏꯅꯤꯡꯉꯤꯗ ꯍꯥꯏꯗꯨꯅ ꯂꯩꯔꯕꯅꯤ꯫ ꯅꯄꯥꯕꯨꯡꯅ ꯋꯥ ꯍꯧꯗꯣꯛꯍꯜꯂꯒꯦꯀꯣ꯫" "ꯈꯪꯗ꯭ꯔꯦꯗ ꯏꯃꯥ, ꯅꯣꯏꯅ ꯊꯣꯛꯄ ꯇꯧꯔꯣ, ꯅꯨꯄꯤ ꯊꯤꯔꯒ ꯀꯔꯤꯕꯨ ꯀꯥꯟꯅꯅꯕ?" "ꯍꯥꯏ, ꯃꯤ ꯑꯣꯏꯅ ꯍꯤꯡꯂꯒ ꯅꯌꯨꯝ ꯅꯀꯩ ꯄꯥꯟꯗꯕ ꯌꯥꯕ꯭ꯔꯣ? ꯑꯗꯨꯗꯤ ꯅꯄꯥꯕꯨꯡꯗ ꯋꯥꯗꯣ ꯍꯧꯗꯣꯛꯍꯟꯈ꯭ꯔꯒꯦꯀꯣ꯫" ꯅꯨꯃꯤꯠꯇꯨꯗꯒꯤ ꯍꯧꯅ ꯃꯅꯤꯒꯤ ꯃꯃꯥ ꯃꯄꯥꯗꯨ ꯃꯃꯧ ꯍꯥꯏꯕ ꯍꯧꯈ꯭ꯔꯦ꯫ ꯃꯔꯨꯞ ꯃꯄꯥꯡ ꯑꯣꯏꯕꯅꯤꯅ ꯍꯔꯥꯎ ꯍꯔꯥꯎꯁꯨ ꯌꯥꯔꯛꯈꯤ꯫ ꯃꯅꯤꯗꯤ ꯅꯣꯡꯉꯥꯟꯕꯗꯒꯤ ꯅꯨꯃꯤꯠ ꯇꯥꯕ ꯐꯥꯎꯕ ꯀꯣꯏꯆꯠ ꯆꯠꯇꯨꯅ ꯂꯩꯕꯅ ꯃꯃꯥ ꯃꯄꯥꯅ ꯇꯧꯔꯤꯕꯗꯨ ꯀꯔꯤꯒꯨꯝꯕ ꯑꯃꯠꯇ ꯈꯪꯈꯤꯗꯦ꯫ ꯊꯥ ꯈꯔꯒꯤ ꯇꯨꯡꯗ ꯃꯥꯡꯒꯣꯜ ꯀꯥꯅꯕ ꯃꯃꯥ ꯃꯄꯥꯅ ꯊꯧꯔꯥꯡ ꯇꯧꯔꯛꯄꯗꯨꯗ ꯃꯅꯤ ꯃꯥ ꯂꯨꯍꯣꯡꯒꯗꯧꯔꯤ ꯍꯥꯏꯕ ꯈꯪꯂꯛꯈꯤ꯫ ꯅꯨꯄꯤꯗꯨ ꯀꯅꯥꯅꯣ ꯀꯗꯥꯏꯗꯒꯤꯅꯣ ꯍꯥꯏꯕꯗꯨꯗꯤ ꯃꯃꯥ ꯃꯄꯥꯗ ꯍꯪꯂꯨꯗꯕꯅꯤꯅ ꯈꯪꯗ꯭ꯔꯦ꯫ ꯔꯥꯀꯦꯁ ꯇꯥꯐꯦꯡ ꯇꯥꯐꯦꯡ ꯃꯅꯤꯍꯣꯏꯗ ꯂꯥꯛꯂꯤ꯫ ꯃꯅꯤꯒꯤ ꯃꯃꯥꯅ, "ꯏꯕꯨꯡꯉꯣ ꯔꯥꯀꯦꯁ, ꯅꯪ ꯂꯥꯛꯏꯕ꯭ꯔꯥ?" "ꯍꯣꯏ ꯏꯃꯥ, ꯃꯅꯤ ꯂꯩꯕ꯭ꯔꯥ ꯅꯠꯇ꯭ꯔꯥ ꯏꯃꯥ?" "ꯂꯩꯕꯅꯤ, ꯂꯩꯕꯅꯤ, ꯃꯥꯒꯤ ꯀꯥꯗ꯫ ꯍꯦꯛꯇ ꯆꯪꯉꯣ꯫ ꯏꯃꯥ ꯆꯥ ꯁꯦꯝꯕꯤꯔꯛꯀꯦ꯫" ꯔꯥꯀꯦꯁ ꯃꯅꯤꯒꯤ ꯀꯥꯗ ꯄꯔꯞ ꯄꯔꯞ ꯆꯪꯂꯛꯏ꯫ "ꯃꯅꯤ, ꯅꯪꯗꯤ ꯋꯥꯈꯜ ꯅꯨꯡꯉꯥꯏꯅ ꯂꯩꯔꯤꯕꯣꯏꯔꯦ꯫ ꯃꯤꯒꯤ ꯃꯆꯥꯗꯤ ꯂꯨꯍꯣꯡꯗꯧꯔꯦꯅꯦꯀꯣ꯫" "ꯏ, ꯔꯥꯀꯦꯁ, ꯁꯤꯗ ꯐꯝꯁꯤ ꯂꯥꯎ, ꯆꯪꯉꯛꯑꯣ꯫" "ꯐꯝꯕꯒ ꯂꯥꯏꯔꯤ꯫ ꯅꯠꯇꯦ, ꯅꯪꯕꯨ ꯅꯪꯅ ꯂꯨꯍꯣꯡꯗꯧꯔꯤꯕ ꯅꯨꯄꯤꯗꯨ ꯀꯅꯥꯅꯣ ꯈꯪꯂꯕ꯭ꯔꯣ?" "ꯍꯦꯔꯥ ꯚꯥꯏ, ꯈꯪꯂꯨꯔꯒ ꯀꯔꯤꯕꯨ ꯀꯥꯟꯅꯅꯕ? ꯑꯩ ꯈꯪꯗꯦ, ꯅꯣꯡꯃꯇ ꯏꯃꯥ ꯍꯣꯏꯗ ꯍꯪꯂꯨꯗꯦ꯫" "ꯅꯪ ꯈꯪꯁꯤꯟꯅꯗꯕꯗꯤ ꯅꯠꯇꯦꯀꯣ?" "ꯀꯩꯗꯧꯔꯒꯦ ꯚꯥꯏ? ꯈꯪꯉꯁꯨ ꯈꯪꯗ꯭ꯔꯁꯨ ꯆꯞ ꯏꯃꯥꯟ ꯃꯥꯟꯅꯔꯦꯗ꯫ ꯉꯁꯤ ꯐꯥꯎꯕ ꯊꯃꯣꯏꯁꯤꯅ ꯅꯨꯡꯁꯤꯕ ꯅꯨꯄꯤ ꯑꯃꯠꯇ ꯌꯥꯎꯗ꯭ꯔꯤꯗ꯫" "ꯐꯩ, ꯐꯩ, ꯑꯗꯨꯗꯤ ꯅꯨꯄꯤꯗꯨ ꯅꯪ ꯂꯧꯔꯒꯦ ꯈꯜꯂꯕ꯭ꯔꯥ? ꯉꯝꯂꯗ꯭ꯔꯥ ꯅꯪꯕꯨ?" "ꯀꯩꯅꯣ ꯚꯥꯏ ꯔꯥꯀꯦꯁ, ꯅꯪꯅ ꯉꯥꯡꯂꯤꯁꯤꯕꯨ? ꯅꯨꯄꯤꯗꯨ ꯃꯅꯥ ꯅꯥꯝꯃꯒ ꯌꯥꯎꯗꯖꯥꯠꯂꯣ?" "ꯃꯅꯥꯁꯨ ꯌꯥꯎꯏ, ꯃꯅꯥꯇꯣꯟꯁꯨ ꯌꯥꯎꯏ꯫ ꯑꯗꯨꯗ ꯋꯥ ꯑꯃ ꯏꯀꯥꯏ ꯀꯥꯏꯅꯗꯧꯕ ꯂꯩꯕ꯫" "ꯀꯔꯤꯅꯣ ꯅꯪꯅ ꯃꯔꯣꯟ ꯑꯃ ꯍꯥꯏꯅꯤꯡꯕꯗꯨ ꯗꯣꯡ ꯗꯣꯡ ꯀꯣꯛ ꯍꯥꯏꯕ ꯌꯥꯗ꯭ꯔꯣ?" "ꯅꯪꯅꯗꯤ ꯗꯣꯡ ꯗꯣꯡ ꯍꯥꯏꯌꯨ ꯍꯥꯏꯔꯤꯕ, ꯑꯩꯅꯗꯤ ꯍꯥꯏꯒꯦ ꯇꯧꯕꯒ ꯍꯦꯛ ꯍꯦꯛ ꯄꯜꯂꯤꯕ꯫" "ꯀꯔꯤꯅꯣ ꯔꯥꯀꯦꯁ, ꯅꯪꯅ ꯍꯥꯏꯔꯤꯁꯤꯕꯨ? ꯁꯠ ꯁꯠ ꯍꯥꯏꯔꯣꯗꯅ꯫" "ꯑꯗꯨꯗꯤ ꯍꯥꯏꯔꯒꯦ, ꯅꯪ ꯅꯁꯥꯅ ꯌꯥꯔꯦꯀꯣ?" "ꯌꯥꯔꯦꯅꯦ, ꯌꯥꯔꯦ, ꯍꯥꯏꯔꯣꯅꯦ꯫" "ꯑꯗꯨꯕꯨꯔꯣ, ꯚꯥꯏ ꯃꯅꯤ, ꯅꯪꯅ ꯂꯨꯍꯣꯡꯅꯕ ꯇꯧꯔꯤꯕ ꯅꯨꯄꯤꯗꯣ ꯋꯥꯡꯈꯩꯒꯤ ꯑꯩꯅ ꯀꯣꯏꯔꯤꯕ ꯕꯤꯖꯌꯥꯗꯨꯅꯤ꯫" "ꯏ, ꯅꯪꯒꯤ ꯕꯤꯖꯌꯥꯗꯣ? ꯐꯅꯕꯨ ꯅꯨꯡꯉꯥꯏꯔꯤꯅꯦ ꯇꯧꯔꯤꯁꯤ꯫ ꯀꯃꯥꯏꯅ ꯇꯧꯅꯤ ꯇꯧꯔꯤꯁꯤꯗꯤ?" "ꯈꯪꯗꯦ ꯚꯥꯏ ꯃꯅꯤ, ꯕꯤꯖꯌꯥꯗꯣ ꯍꯥꯟꯅꯗꯤ ꯀꯌꯥ ꯅꯨꯡꯁꯤꯔꯝꯗꯦ꯫ ꯅꯪꯒ ꯂꯨꯍꯣꯡꯂꯅꯤ ꯍꯦꯛ ꯇꯥꯕꯒ ꯄꯪꯅꯨꯡꯗ ꯅꯨꯡꯁꯤꯈ꯭ꯔꯦ꯫ ꯏꯁꯥꯁꯦ ꯂꯩꯐꯝ ꯆꯥꯐꯝꯒ ꯈꯪꯗ꯭ꯔꯦꯗ꯫" "ꯑꯗꯨꯗꯤ ꯚꯥꯏ ꯔꯥꯀꯦꯁ, ꯕꯤꯖꯌꯥꯗꯣ ꯅꯪ ꯆꯦꯟꯈ꯭ꯔꯣ꯫ ꯑꯩꯅꯒ ꯂꯨꯍꯣꯡꯅꯤꯡꯗꯕꯒ ꯇꯥꯟ ꯆꯞ ꯆꯥꯔꯦ꯫ ꯁꯥꯊꯤꯅꯕꯨ ꯅꯨꯡꯉꯥꯏꯔꯦ ꯚꯥꯏ꯫" "ꯚꯥꯏ ꯃꯅꯤ, ꯅꯪꯒꯤ ꯁꯨꯡꯈꯟ ꯈꯟꯊꯗꯅ ꯅꯨꯡꯉꯥꯏꯕꯗꯨ ꯇꯧꯔꯛꯈꯤꯅꯨ꯫ ꯃꯔꯨꯞ ꯑꯃꯅ ꯂꯨꯍꯣꯡꯅꯕ ꯂꯥꯡꯂꯤꯕ ꯅꯨꯄꯤꯕꯨ ꯑꯩꯅ ꯀꯃꯥꯏꯅ ꯆꯦꯟꯒꯗꯣꯏꯅꯣ?" "ꯑꯗꯨꯅꯤ ꯚꯥꯏ, ꯑꯩꯁꯨ ꯃꯔꯨꯞ ꯑꯃꯅ ꯀꯣꯏꯕ ꯅꯨꯄꯤꯕꯨ ꯀꯃꯥꯏꯅ ꯂꯧꯒꯗꯣꯏꯅꯣ?" ꯅꯨꯃꯤꯠꯇꯨꯗꯒꯤ ꯍꯧꯅꯅꯤ ꯃꯅꯤ ꯑꯃꯗꯤ ꯔꯥꯀꯦꯁ ꯁꯦꯔꯤꯌꯁ ꯑꯣꯏꯅ ꯈꯟꯕ ꯍꯧꯔꯛꯈꯤꯕꯁꯤ꯫ ꯄꯨꯟꯁꯤꯁꯤ ꯌꯥꯝꯅ ꯂꯥꯏꯊꯣꯛꯅ ꯈꯟꯕ ꯌꯥꯔꯝꯗꯕꯗꯨ ꯈꯪꯕ ꯍꯧꯔꯛꯈꯤ꯫ ꯃꯈꯣꯏ ꯑꯅꯤ ꯄꯨꯟꯅ ꯈꯟꯅꯔꯕ ꯃꯇꯨꯡꯗ ꯅꯣꯡꯃꯇꯗ ꯔꯥꯀꯦꯁꯅ ꯕꯤꯖꯌꯥ ꯆꯦꯟꯕ ꯑꯗꯨꯒ ꯃꯅꯤꯅ ꯑꯇꯣꯞꯄ ꯅꯨꯄꯤ ꯑꯃ ꯆꯦꯟꯕ ꯍꯥꯏꯅ ꯂꯦꯞꯅꯈꯤ꯫ ꯇꯥꯟꯖꯥꯗꯨꯗꯅꯤ ꯃꯅꯤ ꯃꯀꯣꯛ ꯄꯥꯏꯈꯤꯕꯁꯨ꯫ ꯅꯨꯄꯤ ꯑꯃꯠꯇ ꯅꯤꯡꯊꯤ ꯅꯨꯡꯉꯥꯏꯅ ꯂꯣꯏꯅꯕꯁꯨ ꯌꯥꯎꯗꯕꯗꯨꯅ ꯃꯥꯅ ꯃꯊꯥ ꯁꯥꯒꯠꯂꯛꯄꯅꯤ꯫ ꯈꯟꯕ ꯌꯥꯕ ꯈꯜꯂꯨꯔꯒ ꯃꯅꯤ ꯐꯨꯛ ꯍꯧꯒꯠꯇꯨꯅ, "ꯍꯦꯔꯥ ꯚꯥꯏ ꯔꯥꯀꯦꯁ, ꯊꯣꯛꯎꯕ ꯑꯃ ꯂꯥꯛꯑꯅꯤ꯫ ꯅꯪ ꯕꯤꯖꯌꯥꯗꯣ ꯐꯣꯟ ꯇꯧꯁꯤꯟꯈ꯭ꯔꯣ꯫ ꯃꯥ ꯍꯥꯟꯅ ꯒꯥꯔꯤꯗ ꯍꯥꯞꯂꯁꯤ, ꯑꯗꯨꯒ ꯑꯩꯒꯤꯗꯨꯅ ꯃꯌꯥꯝꯗꯨꯗꯒꯤ ꯍꯥꯟꯅ ꯊꯦꯡꯅꯕ ꯑꯃ ꯍꯦꯛꯇ ꯄꯨꯔꯛꯂꯁꯤ꯫" "ꯐꯔꯦ ꯚꯥꯏ ꯃꯅꯤ, ꯑꯩ ꯕꯤꯖꯌꯥꯗ ꯑꯔꯣꯏꯕ ꯑꯣꯏꯅ ꯑꯃꯨꯛꯇ ꯊꯦꯡꯅꯁꯤ ꯍꯥꯏꯖꯤꯟꯈ꯭ꯔꯒꯦ꯫" ꯑꯁꯨꯝ ꯇꯧꯅ ꯃꯅꯤ ꯑꯃꯗꯤ ꯔꯥꯀꯦꯁ ꯒꯥꯔꯤ ꯊꯧꯔꯛꯂꯤ꯫ ꯕꯤꯖꯌꯥꯗꯤ ꯍꯥꯟꯅ ꯃꯅꯤꯒꯅꯤ ꯂꯨꯍꯣꯡꯒꯗꯧꯔꯤꯕꯁꯤ ꯍꯥꯏꯕ ꯈꯪꯏ꯫ ꯔꯥꯀꯦꯁꯀꯤ ꯁꯦꯔꯤꯌꯁ ꯑꯣꯏꯗꯕ ꯃꯇꯧꯗꯨꯗ ꯂꯨꯍꯣꯡꯕꯗꯨ ꯑꯗꯨꯝ ꯌꯥꯈꯤꯕꯅꯤ꯫ ꯔꯥꯀꯦꯁꯀ ꯑꯔꯣꯏꯕ ꯑꯣꯏꯅ ꯑꯃꯨꯛꯇ ꯊꯦꯡꯅꯁꯤ ꯍꯥꯏꯕꯗꯨꯗ ꯃꯅꯥꯎꯅꯨꯄꯤ ꯃꯤꯔꯟꯗꯥꯒ ꯂꯣꯏꯅꯅ ꯊꯣꯛꯃꯤꯟꯅꯔꯛꯂꯤ꯫ ꯃꯤꯔꯟꯗꯥ ꯃꯆꯤꯟ ꯃꯅꯥꯎꯅ ꯂꯦꯞꯇꯨꯅ ꯂꯩꯔꯤꯕꯗꯨꯒꯤ ꯃꯅꯥꯛꯇ ꯒꯥꯔꯤ ꯊꯧꯖꯤꯜꯂꯛꯈꯤ꯫ ꯃꯅꯤ ꯑꯃꯗꯤ ꯔꯥꯀꯦꯁ ꯄꯨꯟꯅ ꯂꯥꯛꯄꯗꯨꯗ ꯕꯤꯖꯌꯥ ꯏꯀꯥꯏꯕꯣꯏ ꯉꯛꯄꯣꯏ ꯇꯧꯈꯤ, ꯑꯗꯨꯕꯨ ꯑꯁ꯭ꯋꯥꯏ ꯐꯥꯎꯗ ꯆꯠꯂꯨꯁꯤ ꯍꯥꯏꯕꯗꯨꯗ ꯃꯆꯤꯟ ꯃꯅꯥꯎꯗꯨ ꯒꯥꯔꯤꯗ ꯇꯣꯡꯈꯠꯂꯛꯈꯤ꯫ ꯃꯅꯤꯅ ꯒꯥꯔꯤꯗꯨ ꯌꯥꯡꯅ ꯊꯧꯗꯨꯅ ꯂꯥꯛꯈꯤ꯫ ꯐꯅ ꯁꯥꯡꯅ ꯊꯧꯔꯕ ꯃꯇꯨꯡꯗ, "ꯚꯥꯏ ꯔꯥꯀꯦꯁ, ꯀꯨꯝꯊꯔꯣ, ꯕꯤꯖꯌꯥꯒ ꯋꯥꯔꯤ ꯉꯥꯏꯍꯥꯛ ꯁꯥꯟꯅꯔꯣ" ꯍꯥꯏꯔꯛꯈꯤ꯫ "ꯅꯪꯒꯤ ꯇꯧꯒꯗꯕ ꯊꯕꯛꯇꯨꯗꯤ ꯑꯩ ꯌꯥꯎꯗꯅ ꯀꯃꯥꯏꯅ?" ꯍꯥꯏꯔꯛꯈꯤ꯫ ꯃꯅꯤ ꯅꯣꯛꯐꯦꯠ ꯇꯧꯔꯒ, "ꯌꯥꯔꯅꯤ ꯚꯥꯏ" ꯍꯥꯏꯔꯛꯈꯤ꯫ ꯔꯥꯀꯦꯁ ꯒ꯭ꯌꯥꯟ ꯇꯥꯔꯗꯨꯅ, "ꯕꯤꯖꯌꯥ, ꯑꯁ꯭ꯋꯥꯏꯗ ꯉꯥꯏꯍꯥꯛꯇ ꯀꯨꯝꯈꯤꯁꯤ" ꯍꯥꯏꯔꯛꯈꯤ꯫ ꯕꯤꯖꯌꯥꯁꯨ ꯇꯤꯡꯉꯛ ꯇꯤꯡꯉꯛ ꯀꯨꯝꯊꯈꯤ꯫ ꯃꯤꯔꯟꯗꯥ ꯒꯥꯔꯤꯗꯒꯤ ꯀꯨꯝꯒꯦ ꯇꯧꯈꯤ, ꯑꯗꯨꯕꯨ ꯃꯅꯤꯅ ꯃꯈꯣꯏ ꯑꯅꯤ ꯋꯥꯔꯤ ꯉꯥꯏꯍꯥꯛ ꯁꯥꯟꯅꯍꯟꯁꯤ ꯍꯥꯏꯗꯨꯅ ꯀꯨꯝꯊꯍꯟꯗꯅ ꯒꯥꯔꯤꯗꯨ ꯌꯥꯡꯅ ꯑꯗꯨꯝ ꯊꯧꯗꯨꯅ ꯂꯥꯛꯈꯤ꯫ ꯅꯨꯃꯤꯠꯇꯨ ꯃꯤꯔꯟꯗꯥ ꯌꯥꯝꯅ ꯀꯞꯆꯈꯤ꯫ ꯃꯅꯤꯕꯨ ꯑꯁꯨꯛꯀꯤ ꯃꯇꯤꯛ ꯇꯨꯀꯠꯆꯅ ꯈꯟꯈꯤ꯫ ꯃꯁꯛ ꯐꯥꯎꯕ ꯁꯨꯡꯌꯦꯡ ꯌꯦꯡꯅꯤꯡꯈꯤꯗꯦ꯫ ꯃꯅꯤ ꯅꯨꯄꯤ ꯆꯦꯜꯂꯛꯑꯦ ꯇꯥꯕꯗ ꯃꯃꯥ ꯃꯄꯥꯗꯨ ꯁꯥꯎꯈꯤꯕꯅ ꯂꯩꯕ ꯌꯥꯈꯤꯗ꯭ꯔꯦ꯫ ꯆꯦꯜꯂꯛꯂꯤꯕ ꯅꯨꯄꯤꯗꯨꯁꯨ ꯃꯥꯒꯤ ꯂꯨꯍꯣꯡꯅꯕ ꯍꯥꯏꯅꯔꯤꯕ ꯅꯨꯄꯤꯗꯨꯒꯤ ꯃꯅꯥꯎꯅꯨꯄꯤꯅꯤ ꯇꯥꯕꯗ ꯃꯃꯥ ꯃꯄꯥꯗꯨ ꯃꯅꯤꯕꯨ ꯁꯥꯎꯃꯟꯈꯤꯕꯅ ꯌꯨꯝꯗ ꯑꯃꯨꯛ ꯍꯟꯅ ꯆꯪꯂꯛꯂꯅꯨ ꯍꯥꯏꯗꯨꯅ ꯇꯥꯟꯊꯣꯔꯛꯈꯤ꯫ ꯃꯅꯤ ꯇꯧꯐꯝ ꯈꯪꯗꯕꯗꯒꯤ ꯃꯤꯔꯟꯗꯥꯕꯨ ꯃꯣꯏꯔꯥꯡꯗ ꯂꯩꯕ ꯃꯈꯣꯏꯒꯤ ꯐꯥꯝꯗ ꯄꯨꯔꯛꯈꯤ꯫ ꯐꯥꯝꯒꯤ ꯌꯨꯝꯗꯨꯗ ꯃꯤꯔꯟꯗꯥ ꯌꯥꯝꯅ ꯀꯞꯈꯤ꯫ ꯃꯥꯕꯨ ꯊꯤꯟꯕꯤꯌꯨ ꯍꯥꯏꯗꯨꯅ ꯃꯅꯤꯗ ꯃꯈꯨꯠꯅ ꯐꯨ ꯐꯨꯗꯨꯅ ꯀꯞꯈꯤ꯫ ꯃꯅꯤ ꯑꯌꯦꯛꯄ ꯂꯥꯏꯒꯨꯝ ꯇꯧꯐꯝ ꯈꯪꯗꯅ ꯃꯤꯔꯟꯗꯥꯅ ꯐꯨꯔꯤꯕꯗꯨ ꯈꯥꯡꯗꯨꯅ ꯂꯩꯈꯤ꯫ ꯃꯅꯤ ꯒ꯭ꯌꯥꯟ ꯇꯥꯔꯛꯈꯤ꯫ ꯄꯨꯟꯁꯤꯁꯤꯗꯤ ꯂꯥꯏꯊꯣꯛꯅ ꯂꯧꯕ ꯌꯥꯔꯝꯗ꯭ꯔꯦ꯫ ꯁꯣꯏꯈꯤꯕ ꯈꯣꯡꯐꯝ ꯑꯃꯗ ꯄꯨꯟꯁꯤ ꯑꯃꯕꯨ ꯑꯁꯨꯛ ꯍꯛꯅ ꯑꯋꯥꯕ ꯆꯩꯊꯦꯡ ꯐꯪꯍꯜꯂꯤ ꯍꯥꯏꯕꯁꯤ ꯃꯤꯔꯟꯗꯥꯅ ꯀꯞꯂꯤꯕꯗꯨ ꯎꯔꯒ ꯈꯪꯂꯛꯈꯤ꯫ ꯃꯤꯔꯟꯗꯥꯗ ꯁꯣꯏꯈ꯭ꯔꯦ ꯍꯥꯏꯖꯈꯤ, ꯑꯗꯨꯕꯨ ꯍꯧꯖꯤꯛꯄꯨ ꯁꯣꯏꯈ꯭ꯔꯦ ꯍꯥꯏꯔꯒ ꯃꯥꯒꯤ ꯍꯥꯟꯅꯒꯤ ꯄꯨꯟꯁꯤꯗꯨꯗ ꯍꯟꯖꯤꯟꯕ ꯌꯥꯒꯗ꯭ꯔꯥ ꯍꯥꯏꯗꯨꯅ ꯍꯦꯟꯅ ꯍꯦꯟꯅ ꯀꯞꯈꯤ꯫ ꯃꯤꯔꯟꯗꯥꯒꯤ ꯃꯇꯧꯗꯨꯗ ꯃꯅꯤꯁꯨ ꯃꯄꯤ ꯇꯥꯅ ꯀꯞꯊꯣꯔꯛꯈꯤ꯫ ꯃꯅꯤꯅ ꯀꯞꯂꯛꯄꯗꯨ ꯎꯕꯗ ꯃꯤꯔꯟꯗꯥ ꯀꯟꯅ ꯀꯞꯂꯝꯕꯗꯨ ꯈꯔꯗꯤ ꯐꯔꯛꯈꯤ꯫ ꯃꯈꯣꯏ ꯑꯅꯤꯃꯛ ꯋꯥ ꯑꯃꯠꯇ ꯉꯥꯡꯅꯗꯅ ꯅꯣꯡꯃ ꯅꯤꯅꯤꯗꯤ ꯂꯩꯈꯤ꯫ ꯃꯅꯤꯅ ꯆꯥꯛ ꯊꯣꯡꯂꯒ ꯃꯤꯔꯟꯗꯥꯒꯤ ꯃꯅꯥꯛꯇ ꯍꯦꯛ ꯍꯦꯛ ꯄꯤꯈꯤ꯫ ꯃꯤꯔꯟꯗꯥ ꯅꯨꯃꯤꯠ ꯈꯔꯅꯤꯗꯤ ꯆꯥꯕꯣꯏ ꯆꯥꯗꯕꯣꯏ ꯇꯧꯈꯤ꯫ ꯃꯅꯤꯒꯤ ꯃꯄꯥꯅ ꯄꯥꯎ ꯍꯜꯂꯨꯕꯗꯨꯁꯨ ꯅꯨꯄꯤ ꯃꯌꯨꯝꯅ ꯌꯥꯝꯅ ꯁꯥꯎꯗꯨꯅ, "ꯅꯣꯏꯅ ꯊꯣꯛꯄ ꯇꯧꯈ꯭ꯔꯣ, ꯊꯤꯜꯂꯛꯂꯅꯨ" ꯍꯥꯏꯔꯛꯈꯤ꯫ ꯔꯥꯀꯦꯁꯀꯤꯗꯤ ꯃꯔꯥꯏꯕꯛ ꯐꯕꯅ ꯅꯨꯄꯤ ꯃꯌꯨꯝꯅ ꯂꯧꯈꯠꯇ꯭ꯔꯕꯁꯨ ꯅꯨꯄꯥ ꯃꯌꯨꯝꯗ ꯍꯣꯡꯗꯨꯅ ꯅꯨꯡꯉꯥꯏꯅ ꯂꯩꯈ꯭ꯔꯦ꯫ ꯆꯥꯅ ꯊꯛꯅꯕ ꯋꯥꯁꯤꯜꯂꯛꯄꯅ ꯃꯈꯣꯏꯒꯤ ꯉꯥꯒꯤ ꯐꯥꯝꯗꯨꯗ ꯀꯨꯝꯗꯨꯅ ꯂꯣꯡꯎꯞ ꯇꯥꯟꯗꯨꯅ ꯉꯥ ꯐꯥꯗꯨꯅ ꯀꯩꯊꯦꯜꯗ ꯆꯠꯇꯨꯅ ꯌꯣꯜꯂꯨꯈꯤ꯫ ꯐꯥꯝꯗꯨꯗ ꯉꯥꯏꯍꯥꯛꯇ ꯄꯣꯊꯥꯗꯅ ꯌꯦꯟꯁꯥꯡ ꯅꯥꯄꯤ ꯊꯥꯕ ꯍꯧꯈꯤ꯫ ꯃꯤꯔꯟꯗꯥ ꯃꯅꯤꯅ ꯇꯧꯔꯤꯕꯗꯨ ꯑꯗꯨꯝ ꯌꯦꯡꯉꯤ, ꯋꯥꯗꯤ ꯁꯨꯡꯉꯥꯡ ꯉꯥꯡꯅꯗꯦ꯫ ꯃꯅꯤ ꯃꯤꯔꯟꯗꯥꯕꯨ ꯌꯥꯝꯅ ꯀꯤꯖꯅ ꯂꯣꯟꯅ ꯂꯣꯟꯅ ꯌꯦꯡꯖꯈꯤ꯫ ꯍꯦ ꯊꯃꯣꯏ ꯑꯉꯛꯄꯅꯤ꯫ ꯍꯧꯈꯤꯕ ꯄꯨꯟꯁꯤꯒꯤ ꯇꯥꯡꯀꯛꯁꯤꯡꯗ ꯂꯝꯕꯤ ꯂꯝꯖꯥꯎꯗ ꯂꯥꯛꯄ ꯅꯨꯄꯤ ꯃꯆꯥꯁꯤꯡ ꯂꯛꯅꯗꯨꯅꯇ ꯂꯥꯛꯈꯤꯕ ꯃꯅꯤ ꯉꯁꯤꯗꯤ ꯃꯤꯔꯟꯗꯥꯒꯤ ꯃꯃꯥꯡꯗ ꯇꯨꯕꯠ ꯂꯥꯟꯗꯨꯅ ꯆꯠꯄ ꯐꯥꯎꯕ ꯇꯨ ꯆꯨꯡꯈꯤꯕ ꯈꯪꯍꯧꯗꯦ꯫ ꯅꯨꯡꯁꯤꯕ ꯍꯥꯏꯕ ꯄꯣꯠꯁꯛꯁꯤꯅꯕꯨ ꯌꯣꯝꯁꯤꯟꯈ꯭ꯔꯕ ꯃꯍꯥꯛꯇꯨꯗꯤ ꯊꯃꯣꯏꯗ ꯂꯥꯠꯆꯔꯤꯕ ꯃꯍꯥꯛꯇꯨꯕꯨ ꯑꯁꯨꯛꯀꯤ ꯃꯇꯤꯛ ꯏꯀꯥꯏ ꯈꯨꯝꯅꯖꯔꯤ꯫ ꯌꯥꯍꯧ ꯊꯦꯡꯅ ꯂꯥꯛꯈꯤꯕ ꯃꯅꯤꯒꯤ ꯅꯨꯡꯁꯤꯕ, ꯃꯥꯒꯤ ꯊꯃꯣꯏꯗ ꯇꯥꯔꯤꯕ ꯃꯤꯔꯟꯗꯥꯕꯨ ꯅꯨꯡꯁꯤꯕꯒꯤ ꯃꯃꯤꯗꯨ ꯃꯤꯔꯟꯗꯥꯁꯨ ꯇꯞꯅ ꯇꯞꯅ ꯈꯪꯂꯛꯈꯤ꯫ ꯅꯨꯡꯊꯤꯜꯒꯤ ꯃꯇꯝꯗ ꯊꯕꯛ ꯀꯟꯅ ꯁꯨꯔꯕꯁꯨ ꯅꯨꯃꯤꯗꯥꯡꯗꯗꯤ ꯃꯅꯤ ꯃꯥꯅ ꯇꯥꯟꯖꯔꯤꯕ ꯄꯩꯁꯥꯁꯤꯡꯗꯨꯗꯒꯤ ꯈꯔ ꯈꯥꯏꯗꯣꯛꯇꯨꯅ ꯂꯥꯏꯔꯤꯛ ꯂꯩꯗꯨꯅ ꯀꯟꯅ ꯄꯥꯕ ꯍꯧꯔꯛꯈꯤ꯫ ꯊꯕꯛꯅ ꯂꯥꯈꯠꯄꯗꯒꯤ ꯃꯅꯤ ꯅꯣꯡꯃꯗꯤ ꯃꯁꯥ ꯉꯝꯂꯛꯈꯤꯗꯦ꯫ ꯅꯨꯃꯤꯠꯇꯨꯗꯒꯤꯅꯤ ꯃꯤꯔꯟꯗꯥꯅ ꯆꯥꯛ ꯊꯣꯡꯕ ꯍꯧꯈꯤꯕꯁꯨ꯫ ꯃꯅꯤꯒꯤ ꯃꯇꯧꯗꯨ ꯌꯦꯡꯕ ꯉꯝꯗꯕꯗꯒꯤ ꯃꯤꯔꯟꯗꯥ ꯍꯤꯗꯥꯛ ꯂꯩꯕ ꯊꯨꯅ ꯆꯠꯈꯤ꯫ ꯃꯊꯃꯣꯏꯗ ꯋꯥꯍꯪ ꯀꯌꯥꯁꯨ ꯍꯪꯕ ꯍꯧꯔꯛꯈꯤ꯫ ꯃꯥꯅ ꯌꯥꯝꯅ ꯁꯥꯎꯔꯤꯕ ꯃꯤꯗꯨꯅ ꯉꯝꯂꯛꯇꯕꯗ ꯀꯔꯤꯒꯤꯅꯣ ꯃꯥꯒꯤ ꯊꯃꯣꯏꯗ ꯑꯗꯨꯛꯀꯤ ꯃꯇꯤꯛ ꯂꯥꯡꯇꯛꯅꯕ ꯐꯥꯎꯍꯜꯂꯤꯕ? ꯂꯣꯟꯅ ꯂꯣꯟꯅ ꯃꯅꯤꯕꯨ ꯌꯦꯡꯖꯕ ꯍꯧꯔꯛꯈꯤ꯫ ꯃꯅꯤꯕꯨ ꯊꯃꯣꯏ ꯁꯦꯡꯅ ꯅꯨꯡꯁꯤꯖꯕ ꯐꯥꯎꯔꯛꯈꯤ꯫ ꯊꯥ ꯈꯔꯒꯤ ꯇꯨꯡꯗ ꯃꯅꯤ ꯃꯥꯒꯤ ꯐꯥꯝꯗꯨꯗ ꯑꯁꯪ ꯑꯃꯥꯟꯁꯤꯡ ꯊꯥꯅꯕ ꯁꯦꯝ ꯁꯥꯔꯤ꯫ ꯉꯥꯒꯤ ꯐꯥꯝꯗꯨꯁꯨ ꯄꯩꯁꯥ ꯐꯅ ꯌꯥꯝꯅ ꯐꯪꯂꯅꯤ ꯈꯟꯗꯨꯅ ꯋꯥꯈꯜ ꯅꯨꯡꯉꯥꯏꯖꯩ꯫ ꯆꯣꯛꯊꯕ ꯌꯥꯎꯗꯅ ꯀꯔꯤꯒꯨꯝꯕ ꯑꯃꯗ ꯆꯞ ꯌꯨꯡꯅ ꯑꯅꯤꯡꯕ ꯑꯃꯒ ꯂꯣꯏꯅꯅ ꯊꯕꯛ ꯁꯨꯔꯤ꯫ ꯃꯥꯅ ꯂꯩꯔꯤꯕ ꯃꯥꯏꯀꯩꯗꯨꯗ ꯃꯈꯨꯠꯇ ꯑꯆꯥ ꯑꯊꯛꯀ ꯂꯣꯏꯅꯅ ꯆꯥꯒꯤ ꯐ꯭ꯂꯥꯛꯁ ꯑꯃ ꯄꯥꯏꯗꯨꯅ ꯂꯥꯛꯂꯤꯕꯗꯨ ꯎꯕꯗ ꯃꯅꯤ ꯃꯊꯟꯇ ꯈꯜꯂꯛꯏ, "ꯍꯦ ꯅꯨꯡꯁꯤꯕ, ꯅꯪꯁꯤ ꯏꯐꯝꯗ ꯌꯥꯍꯧ ꯊꯦꯡꯅ ꯂꯥꯛꯏꯗꯀꯣ꯫ ꯑꯩꯒꯤ ꯁꯣꯏꯈ꯭ꯔꯕ ꯄꯨꯟꯁꯤ ꯈꯣꯡꯆꯠꯇꯨꯅ ꯃꯥꯕꯨꯁꯨ ꯑꯋꯥꯕ ꯄꯤꯕꯤꯔꯦꯗꯣ꯫ ꯊꯃꯣꯏꯁꯦ ꯉꯁꯤꯗꯤ ꯃꯥꯈꯛꯀꯤ ꯑꯣꯏꯈ꯭ꯔꯦ꯫ ꯑꯩꯒꯤ ꯊꯃꯣꯏꯗ ꯃꯥꯇꯕꯨ ꯂꯥꯏꯅꯤꯡ ꯑꯣꯏꯖꯔꯤ꯫ ꯃꯥꯅ ꯑꯩꯕꯨ ꯋꯥꯔꯧꯔꯝꯒꯗ꯭ꯔꯥ? ꯆꯤꯡꯅꯗꯕꯗꯤ ꯉꯝꯗꯦ꯫ ꯗꯥ ꯃꯅꯤ, ꯅꯁꯥꯗꯨ ꯍꯨꯃꯥꯡꯅ ꯄꯨꯝꯆꯣꯠ ꯆꯣꯠꯂꯦ꯫ ꯏꯁꯤꯡꯁꯨ ꯌꯥꯎꯔꯛꯏ, ꯑꯃꯨꯛꯇ ꯊꯛꯂꯒ ꯄꯣꯊꯥꯈꯣ꯫" ꯃꯤꯔꯟꯗꯥꯅ ꯃꯅꯤꯒꯤ ꯃꯅꯥꯛꯇ ꯌꯧꯁꯤꯜꯂꯛꯇꯨꯅ ꯍꯥꯏꯔꯛꯈꯤ꯫ "ꯃꯤꯔꯟꯗꯥ, ꯑꯩ ꯂꯥꯛꯂꯒ ꯑꯗꯨꯝ ꯊꯛꯂꯁꯨ ꯌꯥꯕꯗꯨꯕꯨ ꯅꯁꯥꯗꯨꯅ ꯂꯨꯝꯂꯀꯥꯟꯗꯨꯗ ꯀꯔꯤꯒꯤ ꯑꯃꯨꯛ ꯂꯥꯛꯂꯤꯕꯅꯣ?" "ꯋꯥꯔꯝꯂꯅꯤ ꯈꯟꯗꯨꯅ ꯊꯤꯜꯂꯛꯏꯅꯦ꯫ ꯑꯩꯗꯤ ꯀꯩꯁꯨ ꯇꯧꯗꯦꯗ꯫ ꯁꯤꯗ ꯂꯥꯛꯄꯒꯤ ꯋꯥꯕꯕꯨꯗꯤ ꯗꯥꯅ ꯂꯥꯝꯂꯝꯂꯅꯤ ꯈꯟꯕꯗꯨꯅ ꯍꯦꯟꯅ ꯋꯥꯈ꯭ꯔꯦ꯫ ꯅꯪꯗꯤ ꯆꯥ ꯊꯛꯂꯕ꯭ꯔꯥ?" "ꯊꯛꯇ꯭ꯔꯤꯗ꯫ ꯗꯥ ꯊꯛꯇ꯭ꯔꯤꯉꯩꯗ ꯑꯩꯅ ꯀꯃꯥꯏꯅ ꯊꯛꯇꯣꯏꯕ?" ꯃꯤꯔꯟꯗꯥꯒꯤ ꯃꯃꯤꯠꯅ ꯅꯣꯛꯄ ꯃꯤꯅꯣꯛꯇꯨꯅꯤ ꯃꯅꯤꯅ ꯉꯥꯎꯖꯔꯤꯕ꯫ "ꯑꯉꯥꯎꯕꯤꯁꯤꯗꯤ, ꯑꯩ ꯊꯛꯇ꯭ꯔꯤ ꯍꯥꯏꯗꯨꯅ ꯑꯁꯨꯝ ꯇꯧ ꯂꯩꯔꯗꯤ ꯄꯤꯕꯨꯡꯅꯨꯡꯗ ꯌꯥꯎꯔꯤꯕ ꯏꯆꯥꯗꯨꯅ ꯁꯥꯎꯅꯤꯡꯂꯝꯂꯅꯤ꯫" ꯃꯤꯔꯟꯗꯥ ꯅꯣꯛꯊꯣꯔꯛꯏ꯫ "ꯀꯩꯁꯨ ꯁꯥꯎꯔꯣꯏꯗ, ꯄꯄꯥ ꯆꯥꯗ꯭ꯔꯤ, ꯅꯪꯁꯨ ꯆꯥꯕ ꯌꯥꯈꯤꯔꯣꯏ ꯍꯥꯏꯈ꯭ꯔꯕꯅꯤ꯫" "ꯃꯤꯔꯟꯗꯥ, ꯑꯩꯁꯤ ꯌꯥꯝꯅ ꯐꯠꯈꯤꯗ꯭ꯔꯕ ꯃꯤꯅꯤꯀꯣ꯫ ꯅꯪꯕꯨ ꯌꯥꯝꯅ ꯋꯥꯍꯜꯂꯦ꯫ ꯈꯜꯂꯨꯔꯒ ꯏꯊꯟꯇ ꯏꯁꯥꯕꯨ ꯉꯥꯛꯄꯤꯕ ꯉꯝꯗꯦ꯫" "ꯗꯥ, ꯑꯗꯨꯝꯅ ꯈꯟꯒꯅꯨ, ꯂꯥꯏꯕꯛꯇ ꯇꯝꯈ꯭ꯔꯕ ꯄꯨꯟꯁꯤ ꯈꯣꯡꯆꯠꯅꯤ꯫ ꯗꯥꯗꯤ ꯑꯩꯒꯤ ꯏꯁꯣꯔꯅꯤ꯫ ꯑꯩꯗꯤ ꯅꯍꯥꯛꯀꯤ ꯅꯇꯨꯡ ꯏꯟꯖꯕꯅꯤ꯫ ꯑꯋꯥ ꯅꯨꯡꯉꯥꯏ ꯍꯥꯏꯕꯗꯨ ꯄꯨꯟꯁꯤꯒꯤ ꯃꯆꯠꯅꯤ꯫ ꯗꯥꯒꯤ ꯅꯥꯛꯁꯤꯗ ꯑꯁꯨꯛ ꯅꯨꯡꯉꯥꯏꯅ ꯍꯤꯡꯂꯤꯁꯤꯗꯤ꯫" "ꯃꯤꯔꯟꯗꯥ, ꯑꯩꯁꯦ ꯑꯉꯥꯎꯕꯅꯤꯀꯣ꯫ ꯅꯪꯒꯤ ꯄꯤꯕꯨꯡꯅꯨꯡꯗ ꯌꯥꯎꯔꯤꯕ ꯏꯆꯥꯁꯦ ꯑꯩꯗꯧꯅ ꯑꯉꯥꯎꯕꯒꯨꯝ ꯑꯣꯏꯕꯤꯗꯕ ꯃꯃꯥ ꯂꯧꯕꯤꯕꯁꯤꯗꯅꯤ ꯑꯩꯅ ꯈꯜꯂꯤꯕ꯫" "ꯀꯔꯤꯒꯤ?" "ꯑꯩꯗꯤ ꯅꯨꯡꯇꯤꯒꯤ ꯏꯁꯣꯔꯗ ꯃꯄꯥꯗꯧꯅ ꯑꯣꯏꯍꯟꯕꯤꯌꯨ ꯅꯤꯖꯔꯤꯕꯅꯤ꯫" ꯃꯤꯔꯟꯗꯥꯅ ꯄꯨꯔꯛꯂꯤꯕ ꯑꯆꯥ ꯑꯊꯛꯁꯤꯡꯗꯨ ꯆꯥꯃꯤꯟꯅꯔꯤ꯫ ꯃꯤꯔꯟꯗꯥ ꯄꯨꯛꯅꯤꯡ ꯃꯀꯥ ꯂꯥꯝꯅ ꯆꯥ ꯊꯛꯅ ꯊꯛꯅ ꯃꯅꯤꯕꯨ ꯃꯤꯠꯆꯤꯅ ꯌꯦꯡꯗꯨꯅ ꯈꯣꯏꯔꯨꯝ ꯃꯃꯣꯟ ꯃꯤꯅꯣꯛ ꯇꯧꯖꯔꯤ꯫ "ꯍꯦ ꯅꯨꯡꯁꯤꯕ, ꯅꯪꯁꯦ ꯄꯥꯛ ꯍꯦꯛꯇ ꯐꯪꯒꯦ ꯌꯥꯗꯕ, ꯊꯃꯣꯏ ꯃꯥꯇꯅ ꯅꯪꯒꯤ ꯅꯒꯨꯟ ꯈꯪꯕ ꯄ꯭ꯔꯀꯤꯇꯤꯒꯤ ꯂꯤꯆꯠ ꯑꯣꯏꯔꯝꯂꯦ꯫" "ꯃꯤꯔꯟꯗꯥ, ꯅꯨꯡꯁꯥꯁꯤꯁꯨ ꯁꯥꯕ ꯍꯧꯔꯛꯂꯦ꯫ ꯅꯪ ꯌꯨꯝꯗ ꯍꯜꯂꯝꯂꯣ꯫ ꯉꯥꯏꯍꯥꯛ ꯂꯩꯔꯕꯗꯤ ꯀꯟꯅ ꯁꯥꯕ ꯍꯧꯔꯛꯂꯅꯤ꯫" "ꯍꯣꯏꯗ, ꯀꯨꯏꯅꯗꯤ ꯂꯩꯔꯛꯂꯅꯨ, ꯆꯥꯛꯁꯨ ꯊꯣꯡꯕ ꯂꯣꯏꯁꯤꯜꯂꯝꯂꯒꯦ꯫" "ꯍꯣꯏꯅꯦ, ꯍꯣꯏꯅꯦ, ꯊꯨꯅ ꯂꯥꯛꯅꯕ ꯇꯧꯔꯒꯦ꯫" ꯃꯤꯔꯟꯗꯥ ꯌꯨꯝꯗ ꯍꯟꯅꯕ ꯍꯥꯏꯗꯨꯅ ꯍꯧꯒꯠꯂꯛꯄꯗꯨꯗ ꯈꯣꯡꯐꯝ ꯆꯥꯍꯧꯗꯕꯗꯒꯤ ꯇꯨꯒꯦ ꯇꯧꯕꯗꯨꯗ ꯃꯅꯤ ꯐꯠ ꯍꯧꯒꯠꯇꯨꯅ ꯃꯤꯔꯟꯗꯥꯕꯨ ꯇꯨꯗꯅꯕ ꯉꯥꯛꯂꯤ꯫ ꯃꯤꯔꯟꯗꯥ ꯃꯅꯤꯗ ꯌꯦꯡꯂꯒ ꯅꯣꯛꯐꯦꯠ ꯇꯧꯔꯛꯂꯤ꯫ ꯃꯥꯒꯤ ꯃꯤꯅ ꯅꯣꯛꯄ ꯃꯤꯅꯣꯛꯇꯨꯗ ꯃꯅꯤ ꯏꯄꯪ ꯄꯪꯊꯖꯔꯤ꯫ ꯆꯥꯎꯔꯕ ꯐꯥꯝꯗꯨꯒꯤ ꯃꯆꯤꯟꯗ ꯂꯩꯔꯤꯕ ꯄꯤꯛꯂꯕ ꯌꯨꯝꯗꯨꯗ ꯃꯤꯔꯟꯗꯥꯅ ꯆꯠꯈꯤꯕꯗꯨ ꯃꯅꯤ ꯌꯦꯡꯗꯨꯅ ꯂꯩꯖꯍꯧꯔꯤ꯫ ꯅꯨꯡꯁꯥ ꯀꯟꯅ ꯁꯥꯒꯠꯂꯛꯄꯗꯨꯗ ꯋꯥꯔꯗꯨꯅ ꯃꯅꯤ ꯌꯨꯝꯗ ꯍꯜꯂꯛꯂꯦ꯫ ꯏꯔꯨꯖꯊꯣꯛꯂꯒ ꯃꯤꯔꯟꯗꯥꯅ ꯊꯣꯡꯂꯝꯕ ꯆꯥꯛꯇꯨ ꯍꯥꯎꯅ ꯆꯥꯖꯔꯤ꯫ "ꯗꯥ ꯃꯅꯤ, ꯀꯔꯤ ꯍꯥꯞꯂꯛꯈꯣꯒꯦ?" "ꯌꯥꯔꯦ, ꯍꯥꯞꯂꯛꯂꯅꯨ꯫ ꯑꯣꯛꯑꯦ, ꯅꯪꯁꯨ ꯆꯥꯔꯣꯗꯅ꯫" "ꯍꯣꯏ, ꯆꯥꯔꯒꯦ꯫ ꯑꯩꯈꯣꯏꯒꯤ ꯇꯥꯃꯣꯆꯧꯗꯣ ꯍꯧꯖꯤꯛꯇ ꯂꯥꯛꯑꯝꯕꯅꯤ꯫ ꯏꯃꯥ ꯕꯕꯥꯗꯣ ꯁꯥꯎꯗꯅꯕ ꯊꯦꯝꯂꯒꯦ, ꯑꯩꯈꯣꯏꯕꯨ ꯂꯧꯈꯠꯄꯤꯅꯕ ꯇꯧꯔꯒꯦ ꯍꯥꯏꯔꯝꯃꯤ꯫" "ꯏꯕꯥꯏ ꯂꯥꯛꯑꯝꯕ? ꯑꯩꯗꯤ ꯑꯍꯥꯟꯕ ꯊꯦꯡꯅꯕꯗ ꯑꯣꯟꯊꯣꯛꯅꯕꯨ ꯏꯀꯥꯏꯒꯗꯧꯔꯤꯗ꯫" "ꯀꯩꯗꯧꯕꯒꯤ ꯏꯀꯥꯏꯒꯗꯧꯔꯤꯕ? ꯏꯕꯦꯝꯃ, ꯅꯪꯅꯗꯤ ꯈꯪꯗ꯭ꯔꯤꯕ, ꯅꯪꯕꯨ ꯂꯧꯕ ꯈꯨꯂꯧꯗꯨꯗꯤ ꯐꯖꯩꯗꯣ꯫ ꯑꯗꯨꯗ ꯑꯁꯨꯝ ꯈꯜꯂꯨꯔꯒ ꯄꯥꯛ ꯍꯦꯛ ꯎꯅꯕ ꯉꯝꯗꯧ ꯃꯥꯟꯗꯕ꯫ ꯑꯩꯅ ꯌꯥꯔꯤꯁꯤꯗꯤ ꯍꯧꯖꯤꯛꯇꯤ ꯑꯩꯒꯤ ꯊꯋꯥꯏꯒꯤ ꯃꯕꯨꯡꯉꯣ ꯑꯣꯏꯔꯗꯨꯗꯤ꯫ ꯑꯣꯏꯕꯕꯨꯗꯤ ꯅꯪꯁꯨ ꯑꯩꯒꯤ ꯊꯋꯥꯏꯗꯒꯤ ꯍꯦꯟꯅ ꯂꯨꯔꯕ ꯍꯥꯏꯕꯗꯨ ꯑꯣꯏꯈ꯭ꯔꯦ꯫" "ꯑꯗꯨꯅ ꯂꯣꯏꯔꯕꯣꯗ? ꯈꯔꯒ ꯍꯥꯏꯔꯛꯈꯣ꯫" "ꯀꯔꯤꯒꯤꯅꯣ ꯈꯔꯒ ꯍꯥꯏꯍꯟꯅꯤꯡꯂꯤꯗꯤ?" "ꯈꯪꯗꯦ, ꯇꯥꯕ ꯌꯥꯝꯅ ꯅꯨꯡꯉꯥꯏꯕ꯫" ꯃꯤꯔꯟꯗꯥ, ꯆꯤꯝꯕꯥꯟꯗꯒꯤ ꯊꯣꯛꯂꯛꯄ ꯋꯥꯍꯩ ꯈꯨꯗꯤꯡꯃꯛ ꯑꯆꯨꯝꯕ ꯑꯣꯏꯔꯝꯗꯕ, ꯊꯃꯣꯏꯕꯨ ꯃꯤꯅꯝꯕ ꯀꯌꯥꯁꯨ ꯌꯥꯎꯅꯔꯤꯕꯅꯤ꯫ ꯑꯩꯕꯨ ꯆꯤꯡꯅꯕ ꯐꯥꯎꯗꯕ꯭ꯔꯥ? ꯗꯥꯅꯕꯨ ꯑꯩꯉꯣꯟꯗ ꯃꯤꯅꯝꯕ ꯍꯥꯏꯕꯗꯨꯗꯤ ꯑꯣꯏꯔꯣꯏꯗ꯫ ꯀꯔꯤꯒꯤ ꯑꯣꯏꯔꯣꯏꯗꯧꯔꯤꯕ? ꯑꯩꯒꯤ ꯊꯃꯣꯏꯁꯤꯗ ꯗꯥꯒꯤ ꯊꯃꯣꯏꯒꯤ ꯃꯤꯍꯨꯜꯗꯨ ꯐꯥꯎꯏꯗ꯫ ꯃꯅꯤ ꯍꯔꯥꯎꯖꯅ ꯅꯣꯛꯐꯦꯠ ꯇꯧꯖꯩ꯫ ꯃꯤꯔꯟꯗꯥꯁꯨ ꯏꯀꯥꯏꯔꯞ ꯅꯣꯛꯐꯦꯠ ꯇꯧꯖꯩ꯫ ꯆꯥꯛ ꯆꯥꯕ ꯂꯣꯏꯅꯗꯨꯅ ꯉꯥꯏꯍꯥꯛ ꯄꯣꯊꯥꯅꯔꯤꯉꯩꯒꯤ ꯇꯥꯟꯖꯥꯗꯨꯗ ꯔꯥꯀꯦꯁ ꯂꯥꯛꯈꯤ꯫ "ꯚꯥꯏ ꯃꯅꯤ, ꯑꯩꯒꯤꯗꯃꯛ ꯅꯪꯅ ꯃꯐꯝꯁꯤꯗ ꯋꯥꯅ ꯂꯦꯟꯕꯁꯤ ꯈꯜꯂꯨꯕꯗ ꯑꯩ ꯌꯥꯝꯅ ꯋꯥꯏ꯫ ꯂꯥꯟꯖꯗ꯭ꯔꯕꯤ ꯏꯆꯟ ꯃꯤꯔꯟꯗꯥꯅꯁꯨ ꯑꯩꯕꯨ ꯋꯥꯔꯧꯔꯝꯒꯅꯤ꯫" "ꯅꯠꯇꯦ ꯚꯥꯏ, ꯑꯗꯨꯝꯅ ꯈꯟꯒꯅꯨ꯫ ꯊꯧꯗꯣꯛꯇꯨꯅ ꯃꯔꯝ ꯑꯣꯏꯔꯒ ꯅꯨꯡꯁꯤꯕ ꯀꯔꯤꯅꯣ ꯈꯪꯂꯝꯗꯕ ꯑꯩꯍꯥꯛꯁꯦ ꯉꯁꯤꯗꯤ ꯅꯨꯡꯁꯤꯕꯒꯤ ꯑꯥꯔꯊ ꯃꯌꯦꯛ ꯁꯦꯡꯅ ꯈꯪꯂꯦ꯫" "ꯐꯔꯦꯅꯦ ꯚꯥꯏ ꯃꯅꯤ, ꯑꯗꯣ ꯅꯪꯕꯨ MPSCꯒꯤ ꯏꯟꯇꯔꯚ꯭ꯌꯨꯗꯨꯕꯨ ꯅꯨꯡꯉꯥꯏꯈꯤꯕ ꯅꯠꯇ꯭ꯔꯣ?" "ꯍꯣꯏ ꯚꯥꯏ ꯔꯥꯀꯦꯁ, ꯑꯗꯨꯝ ꯅꯨꯡꯉꯥꯏꯈꯤ, ꯏꯁꯣꯔꯅ ꯇꯝꯂꯝꯕ ꯌꯦꯡꯂꯁꯤ꯫" ꯔꯥꯀꯦꯁꯁꯨ ꯉꯥꯏꯍꯥꯛ ꯋꯥꯔꯤ ꯋꯥꯇꯥꯏ ꯇꯧꯔꯕ ꯃꯇꯨꯡꯗ ꯃꯌꯨꯝꯗ ꯍꯟꯈ꯭ꯔꯦ꯫ ꯃꯇꯝ ꯈꯔꯒꯤ ꯇꯨꯡꯗ ꯃꯤꯔꯟꯗꯥ ꯃꯁꯥ ꯉꯝꯂꯛꯇꯕꯗꯒꯤ ꯍꯣꯁꯄꯤꯇꯥꯜꯗ ꯄꯨꯔꯛꯂꯤ꯫ ꯂꯥꯏꯕꯛ ꯐꯕꯗꯒꯤ ꯑꯁꯣꯏ ꯑꯉꯥꯝ ꯌꯥꯎꯗꯅ ꯃꯆꯥꯅꯤꯄꯥ ꯑꯃ ꯐꯪꯖꯔꯦ꯫ ꯃꯅꯤ ꯍꯔꯥꯎꯕꯅ ꯃꯁꯥꯗꯨ ꯏꯉꯥꯎ ꯉꯥꯎꯕꯒꯨꯝ ꯇꯧꯖꯔꯤ꯫ ꯏꯃꯨꯡ ꯑꯅꯤꯃꯛꯀꯤ ꯃꯃꯥ ꯃꯄꯥꯁꯤꯡꯁꯨ ꯃꯁꯨ ꯐꯪꯂꯦ ꯇꯥꯕꯗ ꯁꯥꯎꯅꯈꯤꯕꯁꯤꯡꯗꯨ ꯀꯥꯎꯊꯣꯛꯅꯗꯨꯅ ꯃꯤꯔꯟꯗꯥꯅ ꯂꯩꯔꯤꯕ ꯕꯦꯗꯇꯨꯒꯤ ꯑꯀꯣꯏꯕꯗ ꯍꯔꯥꯎꯅ ꯂꯩꯅꯕ ꯇꯥꯟꯖꯥꯗꯨꯗ ꯔꯥꯀꯦꯁ ꯏꯐꯤꯡ ꯐꯤꯡꯅ ꯆꯪꯂꯛꯇꯨꯅ, "ꯚꯥꯏ ꯃꯅꯤ, ꯅꯪꯒꯤ ꯏꯟꯇꯔꯚ꯭ꯌꯨꯗꯨ ꯍꯥꯏꯗꯣꯛꯂꯦ꯫ ꯅꯪ ꯈꯜꯂꯦ ꯚꯥꯏ꯫" ꯃꯅꯤ ꯍꯔꯥꯎꯖꯅ, "ꯃꯤꯔꯟꯗꯥ, ꯑꯩ ꯊꯕꯛ ꯈꯜꯂꯦ꯫" ꯃꯤꯔꯟꯗꯥ ꯈꯣꯏꯔꯨꯝ ꯃꯣꯃꯣꯟ ꯃꯤꯅꯣꯛ ꯇꯧꯖꯔꯛꯂꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫